ꯍꯥꯏ ꯌꯥꯗ꯭ꯔꯣ? ꯕꯣꯝ ꯁꯥꯔꯤ, ꯕꯣꯝ꯫ Good morning, guys, welcome back to my channel. ꯃꯌꯥꯝ ꯅꯨꯡꯉꯥꯏꯕꯤꯔꯦꯅ ꯈꯜꯂꯤ꯫ ꯑꯩꯅ ꯁꯤꯗ ꯎꯠꯂꯤꯁꯤ ꯌꯦꯡꯉꯣ, ꯑꯩꯒꯤ ꯇꯦꯕꯜꯁꯦ ꯆꯥꯏꯔꯤ ꯃꯌꯥꯝꯁꯤ ꯌꯦꯡꯉꯨꯀꯣ꯫ ꯃꯁꯤꯗꯁꯨ ꯍꯧꯖꯤꯛꯇꯁꯨ ꯐꯅꯌꯥꯝꯃꯨꯛ ꯄꯩꯁꯜꯂꯛꯏꯕꯀꯣ꯫ ꯑꯗꯨꯅ ꯁꯤ ꯑꯝꯇ ꯂꯣꯏꯁꯟꯒꯦ, ꯅꯠꯇ꯭ꯔꯗꯤ ꯑꯩ ꯊꯕꯛ ꯇꯧꯕꯗ ꯃꯥꯏꯟꯁꯦ ꯈꯔ ꯗꯥꯏꯚꯔꯠ ꯇꯧꯊꯣꯛꯑꯦꯕꯀꯣ꯫ ꯑꯥꯏ ꯃꯤꯟꯁ, ꯑꯩ ꯑꯗꯨꯝ ꯆꯥꯏꯔꯒ ꯃꯥꯡꯗ ꯂꯩꯔꯝꯃꯦ꯫ ꯑꯗꯨ ꯐꯖꯅ ꯑꯝꯇ ꯊꯝꯒꯦ꯫ ꯁꯤ ꯑꯣꯏꯔꯗꯤ ꯈꯔ ꯐꯔꯝꯃꯅꯤ ꯀꯣ꯫ ꯑꯗꯨꯅ ꯁꯦꯡꯗꯣꯛꯄ ꯂꯣꯏꯔꯦ꯫ ꯑꯁꯤꯗ ꯑꯩꯈꯣꯏ ꯅꯥꯎ ꯏꯕꯥꯅꯤ ꯇꯨꯂꯨ ꯆꯤꯡꯒꯦ ꯇꯧꯔꯤꯌꯦ꯫ ꯍꯣꯔꯦꯟ ꯏꯁꯤꯡ ꯂꯥꯛꯀꯗꯕꯀꯣ꯫ ꯆꯩ ꯂꯩꯇ꯭ꯔꯖꯥꯠꯂꯣ ꯆꯤꯡꯅ? ꯆꯩ ꯑꯀꯨꯝꯕꯤꯒꯤꯗꯤ ꯂꯩꯗꯨꯗꯤ꯫ ꯃꯊꯛꯇꯒꯤ ꯊꯥꯗꯔꯛꯑꯒꯦ꯫ ꯑꯩ! ꯍꯌꯦꯡꯅ ꯑꯩ ꯇ꯭ꯔꯦꯅꯤꯡ ꯉꯟꯇꯥ ꯆꯠꯈ꯭ꯔꯅꯤꯅ, ꯑꯗꯒꯤ ꯑꯩꯈꯣꯏ ꯕꯥꯁꯨ ꯀꯩꯀꯥꯁꯨ ꯂꯣꯏꯅꯃꯛ ꯊꯕꯛ ꯆꯠꯅꯒꯗꯕ, ꯍꯌꯦꯡꯗꯤꯀꯣ ꯀꯅꯥꯝ ꯁꯪꯅꯔꯣꯏꯗꯕ꯫ ꯑꯗꯨꯒꯤ ꯏꯁꯤꯡꯗꯣ ꯉꯁꯤ ꯂꯥꯛꯑꯣꯅ ꯍꯥꯏꯈꯤꯕꯅꯦꯕ꯫ ꯑꯩꯅ ꯄꯨꯡ 12 ꯃꯇꯨꯡ, ꯆꯥꯛ ꯇꯣꯛꯑ ꯃꯇꯨꯡꯗ ꯂꯥꯛꯀꯦꯅꯕꯨꯗꯤ ꯍꯥꯏꯔꯛꯑꯦ ꯍꯥꯏꯕꯅꯤ ꯑꯩꯈꯣꯏ ꯕꯥꯗꯣ꯫ ꯑꯗꯨꯅ ꯁꯣꯝꯗ ꯍꯥꯏꯗꯤ ꯇꯪꯈꯥꯏ ꯑꯃ ꯍꯦꯟꯅ ꯌꯥꯎꯔꯤꯕ, ꯑꯗꯨ ꯃꯤꯟꯁ ꯀꯥꯈꯟ ꯃꯆꯥ ꯑꯃ, 1000 ꯂꯤꯇꯔꯃꯨꯛ ꯑꯗꯨꯃꯥꯏꯅꯀꯣ꯫ ꯑꯗꯨ ꯑꯝꯇ ꯆꯤꯡꯈꯠꯍꯧꯒꯦ ꯇꯧꯕꯅꯦ ꯑꯩꯈꯣꯏ ꯅꯥꯎ ꯏꯕꯥꯅꯤ꯫ ꯂꯩ ꯅꯨꯡ ꯁꯨꯝ ꯆꯥꯏꯅꯕꯒꯤ꯫ ꯁꯤꯗꯕꯨꯗꯤ ꯊꯜꯂꯒ ꯂꯩꯔꯤ ꯅꯍꯥꯟ ꯅꯣꯡ ꯆꯨꯕꯒꯤ꯫ ꯑꯩꯒꯤꯗꯤ ꯌꯥꯔꯦ꯫ ꯅꯪ ꯆꯤꯡꯉꯒꯦ ꯍꯥꯏ ꯅꯠꯇ꯭ꯔꯥ? ꯍꯦꯃꯥ꯫ ꯑꯣ, ꯑꯩꯗꯤ ꯅꯪ ꯂꯩꯇꯕꯣꯏ ꯅꯤꯡꯉꯨꯔꯦ꯫ ꯉꯪꯉꯣ ꯌꯥꯔꯦ꯫ ꯑꯗꯨꯕꯨ ꯑꯁꯤꯗꯗꯤ ꯏꯁꯤꯡꯗꯤ ꯌꯥꯝꯅꯗꯤ ꯍꯥꯞꯐꯝꯗꯤ ꯖꯒꯥꯗꯤ ꯂꯩꯇꯦꯗ꯫ ꯁꯤꯗꯅ ꯍꯥꯞꯆꯤꯜꯂꯣ ꯍꯥꯏꯔꯣ? ꯗꯥꯛꯇꯔꯗ ꯂꯥꯛꯇ꯭ꯔꯤ? ꯗꯥꯛꯇꯔ ꯆꯧꯒꯦ ꯇꯧꯔꯤꯔꯕ? ꯍꯌꯦꯡ ꯗꯥꯛꯇꯔ ꯆꯧꯒꯦ ꯍꯥꯏꯔꯣ ꯑꯩꯈꯣꯏ ꯗꯥꯁꯀ? ꯑꯣ, ꯑꯩꯈꯣꯏ ꯗꯥꯁꯀ ꯆꯠꯃꯤꯟꯅꯔꯣꯅꯦ꯫ ꯑꯗꯨꯅ ꯍꯥꯏꯔꯞ ꯌꯦꯡꯊꯣꯛꯎꯕ ꯐꯩꯗꯅ꯫ ꯑꯗꯨꯅꯦ ꯁꯤꯁ ꯑꯃ ꯂꯩ ꯍꯥꯏꯗꯣ, ꯀꯤꯗꯅꯤꯗ꯫ ꯅꯥꯝꯃꯗ ꯂꯩꯔꯥ? ꯅꯥꯝꯃꯗ ꯂꯩꯔꯦ꯫ ꯍꯥꯟꯅ ꯂꯩꯕ꯭ꯔꯥ ꯑꯗꯨꯕꯣ? ꯂꯩꯕꯗꯤ ꯀꯨꯏꯔꯦꯅ ꯑꯩꯅ ꯑꯜꯇ꯭ꯔꯥꯁꯥꯎꯟ ꯂꯧꯈꯤꯗꯕ꯫ ꯆꯍꯤ 2-3ꯕꯨ ꯍꯦꯜꯂꯝꯃꯅꯤ ꯀꯣꯚꯤꯗ ꯍꯦꯛ ꯅꯥꯈꯤꯕꯗꯒꯤ꯫ ꯑꯗꯨꯒꯤ ꯁꯤꯁꯇꯨ? ꯀꯩꯁꯨ, ꯁꯤꯁꯁꯦ ꯃꯁꯥꯅ ꯀꯝꯄ꯭ꯂꯤꯀꯦꯁꯟ ꯂꯩꯇ꯭ꯔꯗꯤ ꯑꯗꯨꯝ ꯂꯩꯕ ꯀꯩꯁꯨ ꯀꯥꯏꯗꯦ꯫ ꯏꯁꯤꯡ ꯂꯥꯛꯑꯦꯕꯀꯣ꯫ ꯑꯗꯨꯒ ꯗ꯭ꯔꯥꯏꯚꯔꯗꯣ ꯀꯣꯔꯣꯝ ꯆꯠꯈ꯭ꯔꯕꯅꯣ ꯈꯪꯗꯦ꯫ ꯑꯣ, ꯑꯥ ꯂꯩꯔꯦ, ꯑꯥ ꯂꯩꯔꯦ ꯃꯥ꯫ ꯇꯥꯔꯣꯏ꯫ ꯑꯗꯨꯅ ꯏꯁꯤꯡꯗꯤ ꯑꯗꯨꯝ ꯂꯨꯏ ꯀꯣ꯫ ꯑꯩꯗꯤ ꯑꯗꯨꯒꯤ ꯃꯈꯥ ꯇꯦꯡꯀꯤꯁꯦ ꯌꯥꯝ ꯈꯤꯇꯪ ꯃꯣꯠꯄ꯭ꯔꯥꯅ ꯈꯜꯂꯨꯕ꯫ ꯅꯍꯥꯟ ꯆꯥꯝꯕꯗꯒꯤ ꯁꯤꯒꯤꯒ ꯑꯅꯤꯁꯨꯕ ꯇ꯭ꯔꯤꯞꯅꯦꯕ ꯊꯥꯗꯩꯁꯦ꯫ ꯑꯗꯨꯅ ꯀꯌꯥ ꯅꯩꯕ ꯑꯣꯏꯗꯦ ꯃꯈꯥꯁꯦ꯫ ꯆꯥꯛ ꯆꯥꯔꯕꯣ? ꯆꯥꯔꯦ꯫ ꯁꯤꯒꯤ ꯂꯨꯏꯌꯦ꯫ ꯏꯆꯥꯅꯨꯄꯥꯗꯣ ꯏꯔꯨꯖꯊꯣꯛꯑꯣꯅ ꯍꯥꯏꯕꯅꯤ꯫ ꯁꯤ ꯏꯁꯤꯡ ꯆꯤꯡ ꯂꯣꯏꯔꯗꯤ ꯆꯥꯛ ꯆꯥꯕ ꯌꯥꯔꯕ, 11:30 ꯇꯥꯁꯜꯂꯝꯃꯅꯦꯕ꯫ ꯁꯤꯜꯚꯤꯌꯥ꯫ ꯋꯥꯎ! ꯑꯍꯥꯎꯕꯅꯦ! ꯑꯍꯥꯎꯕꯅꯦ! ꯍꯥꯎꯕꯤꯅꯦ! ꯍꯥꯎꯕꯤꯅꯦ, ꯊꯛꯆꯤꯜꯂꯣ꯫ ꯁꯤꯗꯤ ꯀꯩꯅꯣ ꯃꯆꯨ, ꯌꯦꯜꯂꯣ ꯃꯆꯨꯅꯦ ꯁꯤꯅ꯫ ꯉꯁꯥꯏꯒꯤꯗꯨꯅ ꯀꯩ ꯃꯆꯨꯔ? ꯄꯤꯡ ꯃꯆꯨ ꯅꯠꯇ꯭ꯔꯥ? ꯊꯛꯆꯤꯜꯂꯣ, ꯊꯛꯆꯤꯜꯂꯣ꯫ ꯍꯩꯗꯣꯛꯑꯅꯤ ꯂꯥꯛꯑꯣ, ꯊꯛꯆꯤꯜꯂꯣ꯫ ꯆꯥꯕ ꯇꯨꯝꯗꯦꯅ ꯑꯩꯈꯣꯏ ꯊꯣꯏꯕꯤ ꯉꯁꯤ ꯑꯣꯊꯔꯦ꯫ ꯑꯗꯨꯗꯒꯤ ꯑꯃꯨꯛ ꯃꯍꯤꯗ ꯐꯥꯏꯗꯩꯗꯨ ꯑꯃꯨꯛ꯫ ꯆꯥꯕ ꯇꯨꯝꯗ꯭ꯔꯦ ꯅꯪ꯫ ꯊꯛꯆꯤꯜꯂꯣ꯫ ꯊꯛꯆꯤꯜꯂꯣ, ꯊꯛꯆꯤꯜꯂꯣ꯫ ꯁꯦꯠ! ꯃꯤ ꯃꯌꯥꯝ ꯌꯦꯡꯉꯣ꯫ ꯆꯣ, ꯆꯣ, ꯄꯨꯔꯥ ꯚꯤꯗꯤꯑꯣ ꯀꯥꯞꯄꯤꯔꯣ꯫ ꯑꯩꯈꯣꯏ ꯊꯣꯏꯕꯤꯗꯤ ꯌꯥꯝ ꯀꯟꯕꯅꯤ ꯍꯥꯏ꯫ ꯃꯌꯥꯝ, ꯃꯌꯥꯝ ꯌꯦꯡꯉꯣ ꯑꯩꯈꯣꯏ꯫ ꯁꯦ, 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 ꯄꯥꯏ ꯑꯃ ꯊꯛꯆꯤꯜꯂꯣ, ꯄꯥ, ꯁꯦ꯫ ꯃꯤ ꯃꯌꯥꯝ ꯌꯦꯡꯉꯩ ꯁꯦ, ꯏꯀꯥꯏꯖꯗ꯭ꯔꯦ ꯑꯃꯨꯛ꯫ ꯍꯣꯔꯦꯟ ꯕꯥꯆꯧꯒꯤꯗ ꯌꯨꯇ꯭ꯌꯨꯕ ꯊꯥꯒꯠꯄꯗ ꯌꯥꯎꯗꯣꯏꯅꯤ ꯍꯤꯗꯥꯛ꯫ ꯁꯦ, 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 ꯑꯃ ꯊꯛꯆꯤꯜꯂꯣ꯫ ꯑꯗꯨꯅꯤ, ꯑꯁ, ꯌꯦꯡꯉꯣ ꯑꯩꯈꯣꯏ ꯊꯣꯏꯕꯤ꯫ ꯒꯨꯗ, ꯌꯣꯠꯁꯤꯜꯂꯣ꯫ Thumbs up. ꯁꯦ, ꯁꯦ꯫ Thumbs up. Good. ꯍꯥ? ꯕꯕꯥꯒꯤꯔꯣ? ꯂꯩꯍꯧꯗ꯭ꯔꯦꯗ ꯕꯕꯥꯒꯤ ꯌꯦꯟ꯫ ꯅꯪ ꯑꯗꯨꯝ ꯆꯥꯁꯤꯗꯤ꯫ ꯐꯥꯒꯤ ꯇꯧꯕꯅꯤꯗ꯫ ꯏꯆꯥꯅꯨꯄꯥꯒꯤ ꯅꯨꯡꯁꯤꯕꯅꯀꯣ, ꯃꯥ ꯁꯨꯃꯥꯏꯅ ꯍꯦꯛꯇ ꯇꯧꯔꯛꯀꯅꯦꯕ, ꯈꯪꯕ꯭ꯔꯥ? ꯑꯩꯅ ꯐꯥꯒꯤ ꯇꯧꯕꯅꯤꯗ꯫ ꯆꯥꯔꯣ ꯆꯥꯛ꯫ ꯑꯗꯨꯗꯤ ꯃꯣꯏ ꯑꯅꯤ ꯍꯥꯟꯅ ꯆꯥꯛ ꯄꯤꯖꯊꯣꯛꯑꯣ꯫ ꯆꯥꯖꯈ꯭ꯔꯁꯅꯨ꯫ ꯄꯨꯡ 12ꯗꯤ ꯇꯥꯗꯣꯔꯦꯕꯀꯣ꯫ ꯏꯁꯤꯡꯁꯦ ꯊꯟꯕ ꯂꯣꯏꯗ, ꯍꯥꯏꯗꯤ ꯂꯣꯏꯗ꯭ꯔꯤ ꯆꯤꯡꯕ꯫ ꯑꯗꯨꯅ ꯁꯤ ꯂꯣꯏꯔꯒ ꯑꯣꯏꯅ ꯇꯞꯅ ꯆꯥꯔꯒꯦ ꯑꯩꯗꯤ꯫ ꯉꯁꯤꯗꯤ ꯈꯔ ꯇꯞꯅ ꯇꯥꯗ꯭ꯔꯣ? ꯆꯠꯈꯤꯕ꯫ ꯅꯍꯥꯟꯈꯩꯗꯤ ꯑꯍꯥꯟꯕ ꯄꯥꯏꯕ ꯉꯝꯄꯣꯠꯇꯦꯕ ꯐꯣꯔꯁꯇꯣ꯫ ꯇꯥꯔꯤꯛ 27ꯇꯒꯤ, 7ꯇ ꯂꯩꯔꯝꯕ ꯏꯂꯦꯛꯁꯟꯗꯣ 28ꯗ ꯍꯣꯡꯗꯣꯔꯛꯑꯦꯗꯅ, ꯇꯥꯔꯤꯛ 3ꯗ ꯂꯩꯕꯗꯨꯅ ꯇꯥꯔꯤꯛ 5ꯗ꯫ ꯍꯥ? ꯀꯩꯝ ꯀꯥꯟꯗꯦ ꯍꯥꯏꯕ꯫ ꯍꯥꯃꯨ ꯍꯥꯃꯨ ꯇꯥꯏ ꯍꯥꯏꯕ ꯑꯩꯈꯣꯏꯗꯗꯤ꯫ ꯁꯟꯗꯦꯗꯒꯤ ꯆꯠꯂꯅꯤꯅ, ꯆꯠꯇ ꯌꯥꯔꯔꯣꯏꯅ꯫ ꯑꯗꯨꯅ ꯍꯧꯖꯤꯛ ꯄꯨꯡ 5:30 ꯇꯥꯈ꯭ꯔꯦ꯫ ꯑꯁ, ꯉꯥꯏꯍꯥꯛ ꯇꯨꯝꯃꯨꯔꯒ ꯑꯩ ꯍꯧꯒꯠꯂꯦ꯫ ꯉꯁꯥꯏꯗꯤ ꯁꯨꯝ ꯊꯕꯛ ꯇꯧ ꯂꯩꯔꯦꯕꯀꯣ꯫ ꯑꯩ ꯉꯁꯥꯏ ꯂꯦꯞꯇꯣꯞꯇ ꯑꯩ ꯊꯕꯛ ꯃꯌꯥꯝ ꯇꯧꯔꯤꯗꯨꯗꯤ ꯑꯩꯒꯤ ꯊꯕꯛ꯫ ꯍꯥ? ꯍꯥꯏ ꯌꯥꯕ꯭ꯔꯥ? ꯕꯣꯝ ꯁꯥꯔꯤ, ꯕꯣꯝ꯫ ꯅ꯭ꯌꯨꯀ꯭ꯂꯤꯌꯔ ꯕꯣꯝ ꯁꯥꯔꯤ꯫ ꯐꯣꯔꯃꯨꯂꯥ ꯑꯃꯀꯣ, ꯀꯟꯅ ꯑꯩ ꯀꯩꯅꯣ ꯁꯦꯝꯃꯤꯕ ꯍꯥꯏꯇꯥꯔꯦ, ꯀꯩꯅꯣ ꯈꯪꯗꯦ꯫ ꯑꯗꯨꯅ ꯍꯧꯖꯤꯛ ꯄꯨꯡ 5:30 ꯇꯥꯁꯜꯂꯦ꯫ ꯏꯆꯥꯅꯨꯄꯥꯗꯨꯁꯨ ꯑꯃꯨꯛ ꯊꯣꯛꯈ꯭ꯔꯦ꯫ ꯁꯥꯟꯅꯒꯦ ꯁꯥꯟꯅꯔꯒꯕꯀꯣ, ꯂꯥꯏꯔꯤꯛ ꯈꯤꯇ ꯇꯥꯛꯀꯦꯕꯣ꯫ ꯑꯩꯈꯣꯏ ꯊꯣꯏꯕꯤ ꯑꯃꯨꯛ ꯑꯞ ꯑꯦꯟ ꯗꯥꯎꯟ ꯁꯥꯒꯠ ꯂꯩꯔꯦ꯫ ꯁ꯭ꯀꯨꯜ ꯆꯠꯂꯝꯗꯥꯏꯒꯤꯅꯤꯗ ꯀꯣ꯫ ꯑꯗꯨ ꯍꯦꯛ ꯐꯕꯒ ꯍꯧꯖꯤꯛꯄꯨ ꯇꯦꯝꯄꯔꯦꯆꯔ ꯀꯌꯥ ꯂꯩꯒꯦ? ꯑꯃꯨꯛ ꯅꯤꯜ, ꯍꯥꯏꯗꯤ ꯁꯕꯁꯥꯏꯠ ꯇꯧꯔꯕꯣ? ꯀꯌꯥ? ꯉꯁꯥꯏ 99.7 ꯂꯩ, ꯍꯧꯖꯤꯛ ꯈꯤꯇꯪ ꯂꯩꯕ ꯃꯥꯜꯂꯦ, ꯑꯗꯨ ꯑꯣꯟꯕ ꯌꯥꯗ꯭ꯔꯦ, ꯆꯥ ꯊꯛꯑꯒ ꯑꯣꯟꯒꯦ꯫ ꯑꯣ꯫ ꯏꯁꯤꯡ ꯌꯥꯝ ꯊꯛꯑꯣ꯫ ꯆꯥꯒ ꯊꯛꯅꯤꯡꯉꯤꯕ? ꯑꯩꯈꯣꯏ ꯊꯣꯏꯕꯤ ꯑꯩꯈꯣꯏꯗ ORS ꯂꯩꯗꯥꯏꯅꯦ? ꯂꯩꯌꯦ, ꯊꯛꯎ ꯌꯥꯗꯤꯌꯦ꯫ ꯑꯥꯗꯁꯨ ꯒ꯭ꯂꯨꯀꯣꯟ-ꯗꯤ ꯂꯩꯕꯅꯦ ꯐ꯭ꯔꯤꯖ ꯃꯊꯛꯇꯁꯨ꯫ ꯑꯩꯈꯣꯏ ꯊꯣꯏꯕꯤ ꯅꯥꯕꯁꯦ ꯅꯨꯡꯉꯥꯏꯇꯦ꯫ ORS, ꯑꯗꯒꯤ ꯑꯥꯗ ꯒ꯭ꯂꯨꯀꯣꯟ-ꯗꯤꯁꯨ ꯂꯩꯕꯅꯦ ꯐ꯭ꯔꯤꯖ ꯃꯊꯛꯇ꯫ ꯍꯩ ꯃꯍꯤ, ꯍꯩ ꯃꯍꯤ꯫ ꯍꯩ ꯃꯍꯤꯅꯦ꯫ ꯃꯗꯨꯗꯤ ꯊꯛꯄ ꯌꯥꯏꯑꯕ, ꯃꯗꯨꯗꯤ ꯈꯪꯕ꯭ꯔꯥ? ꯍꯩ ꯃꯍꯤ꯫ ꯈꯪꯉꯕ? ꯍꯩ ꯃꯍꯤ꯫ ꯑꯝꯇ ꯌꯦꯡꯒꯦꯅꯦ ꯕꯕꯥ, ꯕꯥꯆꯧ ꯀꯦꯃꯦꯔꯥ ꯀꯥꯞꯄꯤꯁꯦ꯫ ꯉꯁꯥꯏꯁꯨ ꯍꯤꯗꯥꯛ ꯀꯥꯞꯄꯒꯤ ꯀꯦꯃꯦꯔꯥ ꯀꯥꯞꯄꯗꯣ ꯕꯥꯆꯧꯅ꯫ ꯃꯤ ꯃꯌꯥꯝ ꯌꯦꯡꯉꯛꯇꯣꯏꯅꯦꯕ ꯁꯦ꯫ ꯃꯥꯏꯁꯦ ꯆꯥꯅꯤꯡꯕ ꯏꯐꯥꯎ ꯐꯥꯎꯗꯦ꯫ ꯆꯥꯅꯤꯡꯕ ꯏꯐꯥꯎ ꯐꯥꯎꯗ ꯃꯥꯜꯂꯤꯗ ꯃꯥꯁꯦ꯫ ꯀꯥꯏ? ꯊꯛꯆꯤꯜꯂꯣ, ꯈꯔ ꯊꯛꯆꯤꯜꯂꯣ, ꯊꯣꯏꯕꯤ꯫ ꯍꯩ ꯃꯍꯤ ꯊꯛꯑꯣ, ꯍꯩ ꯃꯍꯤ ꯐ꯭ꯔꯤꯖꯇ ꯂꯩꯕꯗꯣ꯫ ꯃꯗꯨꯒꯤ ꯍꯩ ꯃꯍꯤꯗꯣ ꯊꯛꯀꯦꯔꯥ? ꯒ꯭ꯂꯨꯀꯣꯟ-ꯗꯤꯒꯤ ꯍꯩ ꯃꯍꯤꯗꯣ? ꯍꯥ? ꯑꯗꯨ ꯌꯥꯝ ꯍꯥꯎꯕꯅꯦ꯫ ꯃꯗꯨꯗꯤ ꯊꯛꯄ ꯌꯥꯏ, ꯊꯣꯏꯕꯤ꯫ ꯑꯗꯨ ꯍꯩ ꯃꯍꯤ ꯊꯛꯄ ꯌꯥꯏ꯫ ꯊꯛꯀꯦꯔꯥ? ꯊꯛꯅꯤꯡꯗꯦꯌꯦ, ꯊꯛꯅꯤꯡꯗꯦꯌꯦ꯫ ꯑꯗꯨꯅ ꯆꯥꯛ ꯆꯥꯊꯣꯛꯑꯒꯦ꯫ Special crash course MPSC 2016 mains candidate. MPSC ꯍꯥꯏꯔꯒ ꯃꯦꯟꯁ ꯍꯧꯗ꯭ꯔꯣꯕꯅꯤꯅꯦ꯫ ꯊꯥ 4ꯗ ꯀꯟꯗꯛ ꯇꯧꯑꯣꯅ ꯍꯥꯏꯈ꯭ꯔꯦꯅ, ꯑꯣꯔꯗꯔ ꯇꯥꯈ꯭ꯔꯦꯅ꯫ ꯑꯗꯨꯅ ꯍꯪꯒꯥꯝ ꯊꯣꯡꯕ ꯆꯥꯔꯒꯦ꯫ ꯑꯩ ꯊꯥꯅꯤꯡꯉꯦ꯫ ꯑꯣ, ꯊꯥꯔꯣꯅꯨ, ꯌꯥꯔꯦ꯫ ꯌꯥꯔꯦ, ꯇꯣꯛꯄꯤꯔꯣ꯫ ꯀꯩꯝ ꯀꯥꯟꯅꯔꯔꯣꯏꯌꯦ꯫ ꯑꯗꯨꯅ ꯃꯌꯥꯝ, ꯍꯧꯖꯤꯛ ꯄꯨꯡ ꯀꯌꯥ ꯇꯥꯔꯦ? 7:30 ꯇꯥꯈꯤꯗꯣꯔꯦꯕꯀꯣ꯫ ꯑꯗꯨꯅ ꯃꯌꯥꯝ, ꯑꯩ ꯉꯁꯤꯒꯤ ꯕ꯭ꯂꯣꯒꯁꯤ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯒꯁꯨ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯨꯀꯣ꯫ ꯑꯩꯗꯤ ꯍꯋꯥꯏ ꯆꯥꯒꯦ꯫ ꯅꯨꯡꯁꯤ ꯆꯥꯟꯅꯕꯁꯨ ꯂꯩꯕꯤꯌꯣ꯫ So please be safe and be healthy. Bye bye, good night. Bye, good night.